ꯈꯥꯡꯕ ꯈ꯭ꯋꯥꯏ ꯄꯨꯝꯅꯃꯛꯄꯨ ꯇꯣꯜꯂꯕ ꯅꯅꯥꯏ ꯈꯥꯕ ꯁꯖꯤꯛ ꯂꯣꯏꯅ ꯈꯨꯕꯥꯛ ꯆꯥꯡꯖꯧ ꯇꯔꯥ ꯂꯣꯟꯅꯗꯅ ꯏꯀꯣꯛ ꯅꯣꯟꯅ ꯈꯨꯔꯨꯝꯖꯔꯤ ngasi aina yekjagadoriba ima leimeren sijabina mahak masamaki mapari atomba konjin tuktaba haina mingtolba haraba haina samigaunaba laire lathoiba ibudau pakangba haina kangnariba sigi masa sadong sayang thakta phamdeng bagi saktam laisak ama yekthokjariba sigi aran ahoi punamak karisuk jadriba laining asibu yokhatsaba pamjarwa thawai amagi thamoi nunggi mami amakakni khanna ngakpi aigi YouTube channel asibu yengbiriba sing amade yengbidriba singna nungsibidana apen pen da like comment tawbiba loinana subscribe tawbiu channel asibu nganbiu hana nulukjari laisak ase aina yekjadikibadi kuire laigi thongjan phangdabanara ithau pangba ngamdana chahi mari manga lelanaba matunda laigi thong yekkibagi haibadi aina mamagi episode laigi thonggi saktam mama akogi nongthong turen semgi saktam mama yeksakibani adugi hek mathangi nongan badagi mathang yekningbugi wakhul laktana hariba lairik sing asi koithi thijaraga madana yekhinjaraga yekjaraga kanglai ichilinaw sing nasu hena khanbiraba ngaktani madudi dahanno taibang malem lai semdringai atiyama koi pung asi ihang hangna hikok kokna karibata leidringai numit tha thon chak thokdringai tinga kokoina tarang malam sida supnadangi ipuroi mahakak natana kanam talaitingai hang hang matamduda ipuroi matam natana sahi lising tara hena laimit pangduna wakhan hiri singdana adumuk saangna matam lendana leithokingai matam madugi angko chak hariba matam sidagi makha chatharakpada akoigi sidaba sidabi haina migaunariba lainithau atya guru sidaba amadi imalai meren sidabi hariba laisak ani asi ipuroi atingkok maru sidabagi masa sakhai ani tholaktuna taibang malem sida khunban bayananaba mapu magi thauda pakthokpa ngamnanabagidama thausinna masindana hariba talang marang asida layam khongloi sing oina khunba lakada mapugi thaushindagi sanamahi sapongla sanamahi gi sana ahingba masugi arangba mangalakta awat apa leitraba nawa magi sakam adubu ujarumada imalai meren sidabigi thamoi nungda pibup nunggi pibup thokki nawa amagi wakhal ama irei oina phaurakdana thabum tara nau puradana mapari wapihal sanamahiga nawa laisak maraba nawa amapu re nawa do atai kanasu natedo ngasi nanaini yekseriba imalai meren sidabina phamdeng liba dubilaire nasibuni do angang matau oirak ngaidagi thoidok endokpa matik mayai di sele ido nawa matau oiringai makalam nasana jabada tang kuk nariyal gi sakpam maoli nawana haksik lang jabada mama gi mathanung dalai jabadana sanamai gi angang nawa laisak hanjilido balem gi naktal oijna jaba yet jaba
ꯐꯩꯖꯥ ꯑꯣꯞꯇꯦꯛꯅꯕ ꯄꯨꯝꯅꯃꯛ ꯄꯂꯦꯝ ꯑꯄꯣꯛꯄꯤꯅ ꯎꯕꯤꯔꯗꯅ ꯃꯄꯥꯔꯤ ꯑꯇꯣꯝꯕꯕꯨ ꯊꯧꯖꯥꯟꯕꯤꯔꯒꯦ ꯄꯥꯏ ꯃꯅꯨꯡꯗ ꯈꯜꯂꯗꯅ ꯃꯄꯥꯔꯤꯒꯤ ꯐꯩꯖꯥ ꯐꯛꯂꯣꯜꯂꯤꯕꯗꯨꯗ ꯂꯩꯃꯔꯦꯟ ꯁꯤꯗꯕꯤꯅ ꯐꯝꯗꯦꯡꯗꯨꯅ ꯃꯄꯥꯔꯤꯒꯤ ꯃꯇꯤꯛ ꯃꯌꯥꯏ ꯍꯥꯞꯄꯤꯕ ꯃꯇꯧꯅꯤ꯫ ꯃꯇꯧ ꯑꯁꯤꯕꯨ ꯏꯃꯥꯔꯦꯜ ꯁꯤꯗꯕꯤꯅ ꯃꯌꯥꯝꯕꯨ ꯏꯕꯨꯡꯉꯣ ꯋꯥꯄꯤꯍꯜ ꯁꯅꯥꯃꯍꯤꯅ ꯁꯦꯝꯕꯤꯕ ꯃꯥꯂꯦꯝ ꯄ꯭ꯔꯤꯊꯤꯕꯤꯗ ꯊꯋꯥꯏ ꯄꯥꯟꯕꯁꯤꯡꯅ ꯈꯨꯟꯗꯣꯛ ꯈꯨꯟꯕꯥꯟꯕ ꯌꯥꯅꯅꯕ ꯃꯥꯂꯦꯝ ꯂꯩꯃ ꯑꯣꯏꯅꯅꯕ ꯃꯇꯤꯛ ꯃꯌꯥꯏ ꯍꯥꯞꯆꯤꯟꯕ ꯅꯣꯡꯗꯁꯨ ꯃꯄꯥꯔꯤ ꯑꯇꯣꯝꯕꯒꯤ ꯐꯩꯖꯥ ꯀꯣꯛꯇꯦꯛ ꯃꯊꯛꯇ ꯐꯝꯗꯦꯡꯂꯗꯅ ꯃꯥꯂꯦꯝ ꯈꯨꯟꯊꯣꯛꯂꯣꯟ ꯇꯥꯛꯄꯤꯕꯒꯤ ꯃꯇꯧ ꯑꯗꯨꯅꯤ ꯏꯃꯥ ꯂꯩꯃꯔꯦꯟ ꯁꯤꯗꯕꯤꯅ ꯐꯝꯗꯦꯡꯕꯒꯤ ꯑꯃꯗꯤ ꯃꯥꯂꯦꯝ ꯄ꯭ꯔꯤꯊꯤꯕꯤꯕꯨ ꯃꯈꯨꯠꯇ ꯄꯥꯏꯔꯗꯅ ꯃꯥꯂꯦꯝꯁꯤꯗ ꯀꯨꯟꯊꯣꯛꯄ ꯌꯥꯅꯅꯕ ꯀꯔꯝꯕ ꯈꯣꯏꯗꯥꯕ ꯖꯒꯥ ꯌꯥꯎꯔꯤꯕꯒꯦ, ꯀꯔꯝꯕ ꯖꯒꯥꯗꯅ ꯈ꯭ꯋꯥꯏꯗꯒꯤ ꯍꯦꯟꯕ ꯃꯤꯑꯣꯏ ꯄꯣꯛꯀꯤ ꯇꯥꯏꯕꯪ ꯈꯨꯟꯗꯥ ꯑꯍꯥꯟꯕ, ꯂꯥꯏꯔꯝꯂꯦꯟꯒꯤꯅ ꯑꯔꯣꯏꯕ ꯈꯨꯟꯗꯥꯁꯤꯡ ꯁꯦꯝꯕ ꯌꯥꯒꯗꯒꯦ ꯍꯥꯏꯗꯨꯅ ꯑꯩꯈꯣꯏꯒꯤ ꯄꯥꯏꯃꯨꯛ ꯄꯨꯛꯅꯤꯡ ꯆꯪꯅ ꯃꯤꯠꯌꯦꯡ ꯁꯥꯡꯊꯩꯔꯛꯄ ꯇꯥꯟꯖꯥ ꯑꯗꯨꯅꯤ ꯅꯅꯥꯏꯅ ꯉꯁꯤ ꯌꯦꯛꯆꯔꯤꯕꯁꯤ꯫ ꯏꯃꯥ ꯂꯩꯃꯔꯦꯟ ꯁꯤꯗꯕꯤꯒꯤ ꯄꯥꯏꯃ ꯋꯥꯈꯜ ꯇꯧꯅ ꯃꯤꯠꯌꯦꯡ ꯁꯥꯡꯊꯩꯔꯛꯄꯗ ꯈꯨꯟꯗꯥ ꯑꯍꯥꯟꯕ ꯑꯣꯏꯒꯗꯕ ꯃꯩ ꯃꯔꯝ, ꯅꯨꯡꯁꯤꯠ ꯃꯔꯝ, ꯏꯁꯤꯡ ꯏꯔꯝ, ꯂꯩꯁꯦꯝ ꯂꯩꯊꯣꯟꯕꯗ ꯃꯇꯤꯛ ꯃꯌꯥꯏ ꯀꯜꯂꯕ ꯂꯥꯏꯅ ꯊꯥꯕ ꯂꯩꯄꯥꯛ ꯀꯪꯂꯩ ꯄꯨꯡꯃꯌꯣꯟ ꯑꯁꯤꯅ ꯏꯉꯥꯟ ꯉꯥꯟꯅ ꯎꯔꯛꯄ ꯃꯇꯧꯕꯨ ꯋꯥꯈꯜꯅ ꯆꯦꯠꯅ ꯎꯏꯁꯤꯟꯖꯔꯒ ꯆꯤꯡꯁꯤꯟꯖꯔꯒ ꯌꯦꯡꯖꯕꯅꯤ꯫ ꯑꯍꯥꯟꯕꯗꯗꯤ ꯆꯤꯡꯅ ꯏꯀꯣꯏ ꯀꯣꯏꯅ ꯂꯩꯁꯤꯜꯂꯒ ꯂꯩꯔꯝꯃꯤ꯫ ꯃꯇꯧ ꯑꯗꯨ ꯁꯂꯥꯏꯔꯦꯟ ꯁꯤꯗꯕꯅ ꯂꯩꯃꯔꯦꯟ ꯁꯤꯗꯕꯤ ꯍꯤꯞꯇꯨꯅ ꯂꯩꯔꯕꯗ ꯑꯣꯏꯔꯤꯕ ꯏꯃꯥ ꯂꯩꯃꯔꯦꯟꯒꯤ ꯈꯣꯏꯗꯧꯒꯤ ꯃꯇꯧ ꯇꯝꯂꯒ ꯂꯩꯁꯦꯝꯈꯤꯕ ꯀꯪꯂꯩ ꯑꯗꯨꯅꯤ ꯍꯥꯏꯕꯁꯤ ꯄꯨꯌꯥ ꯈꯔꯗ ꯄꯜꯂꯤ꯫ ꯄꯣꯟꯕꯤꯂꯥꯡ, ꯂꯩꯁꯦꯝꯂꯣꯟ ꯑꯔꯤꯕ ꯄꯨꯌꯥ, ꯂꯩꯃꯔꯦꯟ ꯅꯨꯡꯂꯣꯟ ꯄꯨꯌꯥꯅꯆꯤꯡꯕ ꯍꯥꯏꯔꯤꯕ ꯀꯪꯂꯩ ꯑꯁꯤ ꯂꯩꯃꯔꯦꯟ ꯁꯤꯗꯕꯤꯒꯤ ꯈꯣꯏꯗꯧꯅꯤ꯫ ꯁꯂꯥꯏꯔꯦꯟ ꯁꯤꯗꯕꯅ ꯍꯥꯟꯅ ꯁꯦꯝꯕ ꯀꯣꯟꯅ ꯂꯣꯏꯕ ꯃꯐꯝꯁꯤꯗ ꯀꯨꯝꯊꯣꯛꯁꯤ ꯇꯥꯛꯄꯤꯈꯤ꯫ ꯑꯁꯨꯝꯅ ꯏꯃꯥ ꯂꯩꯃꯔꯦꯟ ꯁꯤꯗꯕꯤꯅ ꯃꯄꯥꯔꯤ ꯑꯇꯣꯝꯕꯗ ꯄꯥꯎꯇꯥꯛ ꯄꯤꯕ ꯑꯗꯨꯒ ꯂꯣꯏꯅꯅ ꯄꯥꯈꯪꯕꯅ ꯑꯄꯥꯝꯕ ꯄꯥꯝꯖꯕ ꯇꯥꯅꯤꯡꯖꯕ ꯃꯤꯇꯥꯕꯗꯣ ꯃꯤꯠ ꯀꯨꯞꯇꯅ ꯊꯧꯒꯜ ꯐꯪꯂꯒ ꯂꯩꯕꯒꯤ ꯃꯇꯧꯗꯣ ꯇꯥꯛꯆꯕꯅꯤ꯫ ꯂꯣꯏꯅꯅ ꯄꯥꯈꯪꯕꯅ ꯐꯝꯕꯥꯜ ꯀꯥꯗ꯭ꯔꯤꯕꯅ ꯑꯉꯥꯡ ꯅꯋꯥꯒꯤ ꯃꯇꯧꯒꯨꯝꯅ ꯃꯃꯥꯒꯤ ꯇꯝꯄꯥꯛꯅꯨꯡꯗ ꯃꯃꯥꯒꯤ ꯌꯥꯀꯥꯗ ꯌꯦꯠꯆꯗꯨꯅ ꯑꯣꯏꯅꯖꯗꯨꯅ ꯂꯩꯕ ꯃꯇꯧ ꯑꯣꯏꯕꯅ ꯄꯥꯈꯪꯕꯒꯤ ꯍꯥꯏꯕꯗꯤ ꯂꯥꯏꯁꯤꯒꯤ ꯃꯃꯩꯕꯨ ꯃꯌꯥꯅ ꯆꯤꯛꯄꯒꯤ ꯁꯛꯇꯝ ꯑꯗꯨ ꯎꯠꯆꯗꯦ꯫ ꯏꯆꯝ ꯆꯝꯅ ꯑꯉꯥꯡ ꯅꯋꯥꯒꯤ ꯃꯇꯧꯒꯨꯝꯅ ꯃꯃꯥꯗ ꯑꯣꯏꯅꯖꯕꯒꯤ ꯃꯁꯛ ꯃꯑꯣꯡ ꯃꯇꯧ ꯑꯁꯤ ꯑꯣꯏꯅ ꯅꯅꯥꯏꯅ ꯌꯦꯛꯆꯕꯅꯤ꯫ ꯑꯩꯅ ꯌꯦꯛꯆꯔꯤꯕ ꯂꯥꯏꯁꯛ ꯑꯁꯦ ꯀꯔꯤꯒꯨꯝꯕꯗ ꯀꯅꯥꯒꯨꯝꯕ ꯑꯈꯪ ꯑꯍꯩꯁꯤꯡ ꯑꯃꯗꯤ ꯂꯝꯗꯝꯁꯤꯒꯤ ꯀꯪꯂꯩꯒꯤ ꯊꯋꯥꯏ ꯍꯥꯞꯄꯤꯔꯤꯕ ꯑꯃꯗꯤ ꯊꯋꯥꯏ ꯋꯥꯕꯤꯔꯤꯕ ꯃꯤꯄꯨꯝ ꯈꯨꯗꯤꯡꯃꯛꯅ ꯀꯅꯥꯒꯨꯝꯕꯅ ꯀꯔꯤꯒꯨꯝꯕꯗ ꯆꯌꯦꯠꯅꯕ ꯌꯥꯎꯔꯒꯁꯨ ꯇꯣꯜꯂꯕ ꯀꯔꯤꯁꯨ ꯈꯪꯖꯗ꯭ꯔꯤꯕ ꯅꯅꯥꯏꯅꯤ ꯈꯟꯗꯨꯅ ꯉꯥꯛꯄꯤꯌꯨ꯫ ꯑꯁꯣꯏ ꯑꯉꯥꯝ, ꯑꯔꯥꯟ ꯑꯍꯣꯏ ꯃꯊꯪꯒꯤ ꯏꯗꯤꯁꯟꯗ ꯀꯔꯤꯒꯨꯝꯕ ꯃꯇꯝꯗ ꯑꯩꯈꯣꯏ ꯁꯦꯝꯗꯣꯛꯆꯔꯛꯄ ꯉꯝꯕꯒꯤ ꯈꯨꯗꯣꯡꯆꯥꯕꯗꯨ ꯄꯤꯕꯤꯌꯨ꯫ ꯃꯁꯤꯅꯤ ꯉꯁꯤꯒꯤ ꯑꯩꯒꯤ ꯂꯥꯏꯁꯛ ꯑꯁꯤ ꯀꯔꯝ ꯇꯧꯕꯒꯦ ꯍꯥꯏꯕ ꯀꯃꯦꯟ ꯊꯥꯕꯤꯔꯛꯎ꯫ ꯑꯔꯣꯏꯕꯗ ꯄꯨꯝꯅꯃꯛꯄꯨ ꯂꯣꯏꯕ ꯐꯥꯎꯕ ꯌꯦꯡꯕꯤꯕꯒꯤꯗꯃꯛ ꯍꯥꯏꯅꯤꯡꯉꯥꯏ ꯂꯩꯇꯅ ꯊꯥꯒꯠꯆꯔꯤ꯫ ꯃꯤꯌꯥꯝꯅ ꯇꯥꯛꯄꯤꯔꯛꯄ ꯈꯨꯗꯤꯡ ꯁꯣꯏꯐꯗ꯭ꯔꯕ ꯂꯥꯏꯋꯥꯅꯤ ꯈꯟꯅ ꯊꯧꯁꯤꯟꯖꯒꯦ꯫ ꯃꯤꯌꯥꯝꯒꯤ ꯄꯥꯎꯇꯥꯛ ꯈꯣꯌꯨꯝ ꯂꯌꯥꯝꯒꯤ ꯁꯣꯏꯗ꯭ꯔꯕ ꯄꯥꯎꯇꯥꯛꯅꯤ ꯈꯟꯖꯩꯗꯣ ꯄꯨꯝꯅꯃꯛꯄꯨ ꯍꯟꯅ ꯍꯟꯅ ꯈꯨꯔꯨꯝꯖꯔꯤ꯫ ꯉꯁꯤꯒꯤꯗꯤ ꯃꯌꯥꯝꯗꯒꯤ
ꯀꯥꯏꯅꯅꯕ ꯌꯥꯊꯪ ꯅꯤꯖꯒꯦ ꯑꯗꯨꯒ ꯑꯔꯣꯏꯕꯗ ꯑꯩꯅ ꯍꯥꯞꯀꯠꯆꯔꯤꯕ ꯑꯩꯅ ꯊꯥꯒꯠꯆꯔꯤꯕ ꯆꯦꯅꯦꯜ ꯑꯁꯤꯒꯤ ꯃꯄꯨꯡ ꯑꯣꯏꯕ ꯑꯌꯥꯝꯕ ꯋꯥꯔꯤꯁꯤꯡꯗꯤ ꯑꯁꯤꯒꯨꯝꯕ ꯑꯩꯈꯣꯏ ꯃꯤꯇꯩꯒꯤ ꯑꯣꯏꯕ ꯋꯥꯔꯤꯁꯤꯡꯗ ꯌꯨꯝꯐꯝ ꯑꯣꯏꯖꯒꯅꯤ ꯑꯗꯨꯒ ꯃꯔꯛ ꯁꯠꯅ ꯍꯤꯗꯥꯛ ꯂꯥꯡꯊꯛꯇ ꯀꯥꯟꯅꯕ ꯑꯇꯩ ꯑꯇꯣꯞꯄ ꯍꯤꯔꯝ ꯈꯔꯗꯁꯨ ꯃꯔꯛ ꯁꯠꯅ ꯄꯥꯎꯗꯝꯖꯕ ꯉꯝꯖꯕꯔ ꯌꯦꯡꯖꯒꯦ ꯃꯤꯌꯥꯝꯅ ꯅꯨꯡꯁꯤꯕꯤꯗꯨꯅ ꯑꯩꯍꯥꯛꯅ ꯁꯤꯟꯖꯔꯤꯕ ꯃꯌꯥꯝꯗ ꯁꯟꯗꯣꯛꯆꯔꯤꯕ ꯑꯗꯨꯒꯨꯝꯕ ꯆꯦꯅꯦꯜ ꯑꯁꯤ ꯌꯥꯔꯤꯕ ꯃꯈꯩ ꯁꯕꯁꯀ꯭ꯔꯥꯏꯕ ꯇꯧꯕꯤꯌꯨ ꯑꯩꯈꯣꯏ ꯂꯝꯗꯝꯁꯤꯒꯤ ꯑꯌꯥꯝꯕ ꯋꯥꯔꯤꯁꯤꯡ ꯑꯃꯗꯤ ꯂꯥꯏꯁꯛꯁꯤꯡ ꯃꯤꯄꯨꯝ ꯈꯨꯗꯤꯡꯃꯛꯇ ꯌꯦꯡꯍꯟꯕ ꯅꯠꯇ꯭ꯔꯒꯅ ꯌꯧꯍꯟꯕ ꯉꯝꯕ꯭ꯔꯥ ꯍꯥꯏꯕꯗꯨ ꯃꯌꯥꯝꯗ ꯈꯪꯍꯟꯖꯅꯤꯡꯕꯅ ꯃꯔꯝ ꯑꯣꯏꯗꯨꯅ ꯊꯑꯣꯏꯅꯅ ꯍꯩꯇ ꯂꯩꯖꯕ ꯁꯛꯇꯤ ꯊꯧꯅꯥ ꯄꯨꯊꯣꯛꯆꯗꯨꯅ ꯍꯥꯏꯔꯤꯕ ꯂꯥꯏꯁꯛ ꯑꯁꯤ ꯌꯦꯛꯆꯅꯅꯕ ꯍꯣꯠꯅꯖꯔꯛꯄꯅꯤ ꯑꯁꯤꯒꯨꯝꯕ ꯂꯥꯏꯁꯛ ꯑꯁꯤ ꯊꯣꯏꯗꯣꯛꯅ ꯑꯩꯅ ꯍꯩꯔꯦ ꯑꯩꯅ ꯈꯪꯂꯦ ꯑꯩꯅ ꯌꯦꯛꯄꯅ ꯐꯖꯔꯦ ꯍꯥꯏꯕꯒꯤ ꯋꯥꯈꯜꯂꯣꯟꯗ ꯊꯣꯏꯗꯣꯛꯄ ꯌꯦꯛꯆꯕ ꯂꯩꯇꯦ ꯑꯩꯅ ꯈꯪꯖꯕ ꯍꯩꯖꯕ ꯄꯥꯖꯔꯨꯕ ꯊꯤꯖꯤꯟꯖꯔꯨꯕ ꯈꯔꯗꯨ ꯃꯤꯠꯇ ꯎꯖꯔꯛꯄ ꯈꯔꯗꯨ ꯌꯥꯝꯅ ꯊꯃꯣꯏ ꯁꯦꯡꯅ ꯅꯤꯡꯖꯔꯒ ꯌꯥꯝꯅ ꯇꯞꯅ ꯈꯟꯖꯔꯒ ꯋꯥꯈꯜꯂꯣꯟꯒꯤ ꯑꯗꯨꯒꯨꯝꯕ ꯄꯨꯛꯅꯤꯡꯗ ꯃꯃꯤ ꯇꯥꯔꯛꯄ ꯁꯛꯇꯝꯁꯤꯡ ꯑꯗꯨꯕꯨ ꯑꯩꯅ ꯌꯦꯛꯆꯕꯅꯤ ꯃꯔꯝ ꯑꯁꯤꯅ ꯌꯦꯡꯕꯤꯔꯤꯕ ꯃꯤꯑꯣꯏ ꯑꯃꯗꯤ ꯑꯩꯈꯣꯏꯒꯤ ꯂꯝꯗꯝꯁꯤꯒꯤ ꯏꯄꯥ ꯏꯆꯥ ꯏꯆꯤꯟ ꯏꯅꯥꯎ ꯃꯌꯥꯝ ꯄꯨꯝꯅꯃꯛꯅ ꯅꯅꯥꯏꯅ ꯊꯝꯖꯔꯤꯕ ꯅꯅꯥꯏꯒꯤ ꯋꯥꯈꯜꯂꯣꯟ ꯑꯁꯤꯕꯨ ꯄꯨꯛꯅꯤꯡ ꯊꯧꯒꯠꯄꯤꯌꯨ ꯑꯃꯗꯤ ꯑꯄꯦꯟ ꯄꯦꯟꯗ ꯀꯃꯦꯟ ꯄꯤꯕꯤꯔꯛꯄ ꯀꯥꯎꯕꯤꯒꯅꯨ ꯑꯁꯤ ꯍꯥꯏꯔꯒ ꯉꯁꯤꯒꯤꯗꯃꯛꯇꯗꯤ ꯃꯇꯥꯡ ꯑꯁꯤꯗ ꯂꯣꯏꯁꯤꯟꯖꯔꯒꯦ ꯄꯨꯝꯅꯃꯛꯇꯒꯤ ꯀꯥꯏꯅꯅꯕꯒꯤ ꯌꯥꯊꯪ ꯅꯤꯖꯔꯤ ꯄꯤꯅꯕꯤꯔꯁꯤ